ꯀꯦꯂꯦꯟꯗꯔꯒꯤ ꯃꯇꯨꯡ ꯏꯟꯅꯗꯤ ꯅ꯭ꯌꯨ ꯌꯔ ꯅꯨꯃꯤꯠ, ꯆꯍꯤ ꯍꯧꯕ ꯅꯨꯃꯤꯠ ꯑꯁꯤ ꯃꯩꯇꯩꯒꯤ, ꯏꯪꯂꯤꯁꯀꯤ ꯑꯣꯏꯅꯗꯤ ꯖꯅꯋꯥꯔꯤꯒꯤ ꯗꯦꯠ 1, 1st ꯖꯅꯋꯥꯔꯤꯗ ꯑꯣꯏꯔꯦ꯫ ꯑꯗꯣ ꯃꯩꯇꯩꯒꯤ ꯑꯣꯏꯅ ꯆꯩ ꯂꯥꯎꯕ, ꯆꯩ ꯂꯥꯎꯕ ꯍꯥꯏꯔꯝꯕꯗꯒꯤ ꯆꯩ ꯄꯥꯏꯔ ꯀꯣꯏꯂꯥꯎ ꯂꯥꯎꯋꯦ ꯍꯥꯏꯗꯅ ꯆꯩ ꯂꯥꯎꯕ ꯍꯥꯏꯔꯝꯕꯅꯦ꯫ ꯆꯩ ꯂꯥꯎꯕꯗꯒꯤ ꯆꯩꯔꯥꯎꯕ ꯍꯥꯏꯗꯅ ꯍꯥꯏꯔꯤꯕ ꯆꯩꯔꯥꯎꯕꯁꯤ ꯂꯥꯛꯈꯤ꯫ ꯑꯗꯣ ꯃꯩꯇꯩꯒꯤ ꯊꯥꯁꯤꯗꯤ ꯀꯃꯥꯏꯅ ꯄꯥꯒꯦ ꯍꯥꯏ ꯀꯥꯟꯗ, ꯆꯍꯤ ꯑꯃ ꯑꯁꯤ ꯀꯃꯥꯏꯅ ꯄꯥꯏ ꯍꯥꯏꯕ ꯃꯇꯝꯗ, ꯅꯨꯃꯤꯠ 365ꯅꯤꯅ ꯆꯍꯤ ꯑꯃꯅꯦ, ꯄꯨꯡ 6 ꯄꯥꯔꯒ, ꯁꯤꯅ ꯏꯟꯇꯔꯅꯦꯁꯅꯦꯜꯂꯤ ꯌꯥꯅꯔꯕ, ꯄ꯭ꯔꯤꯊꯤꯕꯤ ꯑꯣꯏꯅ ꯌꯥꯅꯔꯕ꯫ ꯑꯗꯣ ꯃꯩꯇꯩꯒꯤ ꯀꯦꯂꯦꯟꯗꯔꯒꯤ ꯃꯇꯨꯡ ꯏꯟꯅꯗꯤ ꯁꯖꯤꯕꯨꯒꯤ ꯅꯣꯡꯃ ꯄꯥꯟꯕꯁꯦ ꯅꯨꯃꯤꯠ 354ꯅ ꯁꯥꯏ꯫ ꯅꯨꯃꯤꯠ 365ꯅꯤ ꯅꯠꯇꯕ, ꯅꯨꯃꯤꯠ 354ꯅ ꯁꯥꯏ꯫ ꯃꯔꯝ ꯑꯗꯨꯅ ꯂꯨꯅꯥꯔ ꯀꯦꯂꯦꯟꯗꯔ ꯍꯥꯏꯇꯥꯔꯦ, ꯊꯥꯒꯤ ꯈꯣꯡꯆꯠꯀꯤ ꯃꯇꯨꯡ ꯏꯟꯅ ꯃꯩꯇꯩꯒꯤ ꯆꯍꯤ ꯄꯥꯕꯁꯦ ꯍꯧꯏ꯫ ꯃꯔꯝ ꯑꯗꯨꯅ ꯉꯁꯤ ꯍꯥꯏꯕ ꯅꯨꯃꯤꯠꯁꯤ ꯁꯖꯤꯕꯨ ꯅꯣꯡꯃ ꯄꯥꯟꯕ ꯆꯩꯔꯥꯎꯕ ꯍꯥꯏꯕ ꯅꯨꯃꯤꯠꯇꯨꯅꯤ꯫ ꯅꯣꯡꯃ ꯄꯥꯟꯕꯗ ꯆꯩꯔꯥꯎꯕ ꯅꯠꯇꯕ ꯒꯧꯔꯤꯌꯥ ꯕꯩꯁꯅꯕꯤꯖꯝ ꯂꯥꯛꯈ꯭ꯔꯕ ꯃꯇꯨꯡꯗ, ꯀꯤꯌꯥꯝꯕꯒꯤ ꯃꯇꯝꯗ ꯍꯥꯏꯇꯥꯔꯦ, ꯅꯤꯡꯊꯧ ꯀꯤꯌꯥꯝꯕ 1467ꯇꯩꯅ 1508 ꯐꯥꯎꯗ ꯄꯥꯜꯂꯝꯕ ꯅꯤꯡꯊꯧ ꯀꯤꯌꯥꯝꯕꯒꯤ ꯁꯅꯥ ꯍꯥꯛꯇꯛꯇꯗꯤ, ꯃꯥꯏꯗꯤꯡꯉꯨ ꯀꯤꯌꯥꯝꯕꯒꯤ ꯃꯇꯝꯗꯗꯤ ꯍꯥꯏꯔꯤꯕ ꯆꯩꯔꯥꯎꯕꯁꯤ ꯃꯤ ꯃꯔꯤ ꯇꯧꯔꯒ, ꯃꯤ ꯃꯔꯤꯅ ꯆꯩ ꯄꯥꯏꯔꯒ ꯂꯥꯎꯏ ꯍꯥꯏꯕꯁꯤ, ꯁꯤ ꯇꯣꯛꯈꯤꯗꯨꯅ ꯑꯅꯧꯕ 1985ꯇꯒꯤ ꯍꯧꯗꯣꯛꯇꯨꯅ ꯍꯧꯖꯤꯛ ꯐꯥꯎꯕ ꯆꯠꯅꯗꯨꯅ ꯂꯥꯛꯏ꯫ ꯅꯨꯄꯥ ꯑꯃꯈꯛꯇꯅ ꯆꯩ ꯄꯥꯏꯔꯒ ꯂꯥꯎꯕꯁꯤ ꯆꯠꯅꯔꯛꯈꯤ꯫ ꯑꯗꯨꯅ ꯑꯩꯈꯣꯏꯒꯤ ꯃꯩꯇꯩꯒꯤ ꯆꯩꯔꯥꯎꯕ ꯍꯥꯏꯁꯤꯗ ꯒꯧꯔ ꯕꯩꯁꯅꯕꯤꯖꯝ ꯆꯪꯈ꯭ꯔꯕ ꯃꯇꯨꯡꯗꯒꯤꯗꯤ ꯑꯩꯈꯣꯏꯒꯤ ꯅꯤꯡꯊꯧ ꯒꯔꯤꯕ ꯅꯤꯋꯥꯖꯅ ꯄꯥꯟꯕ 1709ꯗꯒꯤ 1748 ꯐꯥꯎꯕꯗ, 1709ꯗꯒꯤꯅ 1748 ꯐꯥꯎꯕꯗ, ꯁꯤꯗꯒꯤꯗꯤ ꯑꯩꯈꯣꯏꯒꯤ ꯕꯦꯡꯒꯣꯜꯗꯒꯤ ꯆꯠꯅꯕꯤ ꯆꯔꯛ ꯄꯨꯖꯥ ꯅꯨꯃꯤꯠꯁꯤꯗ, ꯑꯦꯄ꯭ꯔꯤꯜꯒꯤ ꯇꯥꯡ 13 ꯅꯠꯇ꯭ꯔꯒ ꯑꯦꯄ꯭ꯔꯤꯜꯒꯤ ꯇꯥꯡ 14ꯁꯤꯗ ꯑꯩꯈꯣꯏ ꯒꯧꯔ ꯆꯩꯔꯥꯎꯕ ꯍꯥꯏꯗꯅ ꯃꯌꯥꯝꯅ ꯍꯥꯏꯅꯔꯤꯕ ꯍꯤꯟꯗꯨꯁꯤꯡꯒꯤ ꯃꯔꯨꯑꯣꯏꯅ ꯆꯔꯛ ꯄꯨꯖꯥ ꯅꯨꯃꯤꯠꯁꯤꯗ ꯑꯣꯏꯅ ꯃꯩꯇꯩꯒꯤ ꯆꯩꯔꯥꯎꯕꯁꯦ ꯍꯧꯈꯤ꯫ ꯃꯔꯝ ꯑꯗꯨꯅ ꯃꯩꯇꯩ ꯈꯨꯗꯤꯡꯃꯛꯅ ꯉꯁꯤꯗꯤ ꯃꯩꯇꯩ ꯃꯅꯤꯄꯨꯔ ꯈꯨꯟꯅꯥꯏꯗ ꯂꯩꯃꯤꯟꯅꯔꯤꯕ ꯑꯃꯗꯤ ꯑꯇꯣꯞꯄ ꯑꯦꯕ꯭ꯔꯣꯗꯇ ꯗꯥꯏꯁꯄꯣꯔꯥ ꯑꯣꯏꯅ ꯂꯩꯕꯤꯔꯤꯕ ꯃꯩꯇꯩ ꯃꯌꯥꯝꯅ ꯈꯪꯕꯤꯒꯗꯕꯁꯦ, ꯃꯩꯇꯩꯒꯤ ꯆꯩꯔꯥꯎꯕꯁꯤꯗꯤ ꯑꯁꯦꯡꯕ ꯆꯍꯤ ꯍꯧꯕ ꯅꯨꯃꯤꯠꯁꯦ ꯁꯖꯤꯕꯨꯒꯤ ꯅꯣꯡꯃ ꯄꯥꯟꯕ ꯅꯨꯃꯤꯠꯁꯤꯅꯤ ꯍꯥꯏꯅ ꯑꯩ ꯃꯌꯥꯝꯒꯤ ꯃꯐꯝꯗ ꯊꯝꯖꯒꯦ꯫ ꯃꯁꯤ ꯍꯥꯏꯔꯒ ꯑꯩꯈꯣꯏ ꯃꯤꯀꯞ ꯊꯣꯛꯃꯤꯟꯅꯔꯁꯤ꯫ ꯂꯣꯏꯅꯅ ꯑꯩꯈꯣꯏꯒꯤ ꯏꯄꯥ ꯏꯄꯨꯁꯤꯡꯅ ꯄꯨꯖꯥ ꯅꯨꯃꯤꯠꯇ ꯆꯩꯔꯥꯎꯔꯝꯕꯁꯦ, ꯃꯁꯤ ꯑꯩꯈꯣꯏꯒꯤ ꯒꯔꯤꯕ ꯅꯤꯋꯥꯖꯀꯤ ꯄꯥꯝꯍꯩꯕ ꯅꯤꯡꯊꯧꯅ ꯄꯥꯟꯕ ꯃꯇꯝꯗꯒꯤ ꯆꯠꯅꯈꯤꯕꯅꯦ ꯍꯥꯏꯕꯁꯦ, ꯃꯁꯤ ꯈꯪꯕꯤꯔꯒ, ꯑꯩꯈꯣꯏ ꯍꯤꯟꯗꯨꯏꯖꯝꯗꯨ ꯆꯪꯈ꯭ꯔ ꯃꯇꯨꯡꯗ, ꯑꯩꯈꯣꯏ ꯆꯔꯛ ꯄꯨꯖꯥꯗꯨꯗ ꯆꯩꯔꯥꯎꯈꯤꯕꯅꯦ ꯁꯤ ꯈꯪꯕꯤꯔꯒ, ꯁꯖꯤꯕꯨ ꯅꯣꯡꯃ ꯄꯥꯟꯕꯁꯤꯗ ꯃꯊꯪ ꯆꯍꯤꯗꯒꯤ, ꯍꯟꯗꯛ ꯆꯍꯤ ꯆꯩꯔꯥꯎꯍꯧꯗ꯭ꯔꯒꯁꯨ, ꯃꯊꯪ ꯃꯊꯪ ꯆꯍꯤ ꯖꯦꯅꯦꯔꯦꯁꯟ ꯕꯥꯏ ꯖꯦꯅꯦꯔꯦꯁꯟ ꯁꯦꯝꯗꯣꯛꯃꯤꯟꯅꯔꯒ ꯑꯩꯈꯣꯏꯒꯤ ꯆꯩꯔꯥꯎꯕꯁꯦ ꯑꯞꯂꯤꯐꯃꯦꯟ ꯇꯧꯃꯤꯟꯅꯁꯤ ꯍꯥꯏꯕ ꯋꯥꯐꯝꯁꯤ ꯃꯌꯥꯝꯒꯤ ꯃꯐꯝꯗ ꯊꯝꯖꯔꯒ ꯑꯩ ꯇꯦꯟꯁꯤꯟꯖꯔꯤ꯫ Thank you all.